ꯅꯣꯔꯣꯚꯥꯏꯔꯁ ꯑꯃꯁꯨꯡ ꯀꯣꯚꯤꯗ-19 ꯂꯥꯏꯑꯣꯡꯁꯤꯡꯒꯤ ꯃꯔꯛꯇ ꯈꯦꯠꯅꯕ ꯀꯔꯝꯅ ꯈꯟꯗꯣꯛꯀꯗꯒꯦ? ꯀꯣꯚꯤꯗ-19 ꯂꯥꯏꯅꯥ ꯂꯥꯏꯆꯠ ꯃꯔꯛ ꯑꯁꯤꯗ ꯅꯣꯔꯣꯚꯥꯏꯔꯁ ꯀꯧꯕ ꯑꯅꯧꯕ ꯚꯥꯏꯔꯁ ꯑꯃꯅ ꯑꯃꯨꯛ ꯃꯤꯑꯣꯏꯕꯒꯤ ꯄꯨꯟꯁꯤꯗ ꯌꯥꯝꯅ ꯆꯥꯎꯅ ꯑꯃꯥꯡ ꯑꯇꯥ ꯊꯣꯛꯍꯟꯕ ꯍꯧꯔꯛꯂꯦ꯫ ꯍꯧꯖꯤꯛ ꯐꯥꯎꯕꯗ ꯏꯪꯂꯦꯟꯗ ꯚꯥꯏꯔꯁ ꯑꯁꯤꯒꯤ ꯀꯦꯁ 154 ꯊꯦꯡꯅꯕꯒꯤ ꯔꯤꯄꯣꯔꯠ ꯂꯩꯈ꯭ꯔꯦ꯫ ꯚꯥꯏꯔꯁ ꯑꯁꯤꯅ ꯃꯤꯑꯣꯏꯕꯒꯤ ꯍꯛꯆꯥꯡꯗ ꯏꯟꯐꯦꯛꯁꯟ ꯇꯧꯍꯟꯗꯨꯅ ꯃꯁꯤꯅ ꯌꯥꯝꯅ ꯑꯀꯟꯕ ꯃꯑꯣꯡꯗ ꯑꯣꯕ ꯐꯥꯏꯕ ꯇꯧꯍꯟꯕ ꯌꯥꯏ꯫ ꯚꯥꯏꯔꯁ ꯑꯁꯤ ꯃꯤꯑꯣꯏ ꯑꯃꯗꯒꯤ ꯃꯤꯑꯣꯏ ꯑꯃꯗ ꯁꯟꯗꯣꯛꯄ ꯉꯝꯃꯤ ꯑꯃꯗꯤ ꯃꯍꯤꯛ ꯄꯛꯂꯕ ꯄꯣꯠꯆꯩꯁꯤꯡꯗꯒꯤꯁꯨ ꯁꯟꯗꯣꯛꯄ ꯉꯝꯃꯤ꯫ ꯕ꯭ꯔꯤꯇꯦꯟꯗ ꯍꯧꯈꯤꯕ ꯅꯨꯃꯤꯠ 5ꯅꯤꯒꯤ ꯃꯅꯨꯡꯗ ꯀꯦꯁꯁꯤꯡꯒꯤ ꯃꯁꯤꯡ ꯁꯔꯨꯛ ꯑꯍꯨꯝ ꯍꯦꯟꯒꯠꯂꯛꯈ꯭ꯔꯦ꯫ ꯃꯁꯤꯅ ꯃꯔꯝ ꯑꯣꯏꯔꯒ ꯃꯤꯄꯥꯏꯅꯤꯡꯉꯥꯏ ꯑꯣꯏꯕ ꯐꯤꯕꯝ ꯑꯃ ꯑꯣꯏꯔꯛꯄ ꯌꯥꯕ ꯍꯤꯔꯝ ꯑꯃ ꯑꯣꯏꯍꯜꯂꯦ꯫ ꯍꯧꯖꯤꯛꯃꯛꯀꯤ ꯑꯣꯏꯅꯗꯤ ꯏꯟꯗꯤꯌꯟ ꯑꯣꯊꯣꯔꯤꯇꯤꯁꯤꯡꯅ ꯃꯁꯤꯒꯤ ꯃꯇꯥꯡꯗ ꯆꯦꯛꯁꯤꯟ ꯊꯧꯔꯥꯡ ꯂꯧꯈꯠꯅꯕꯒꯤ ꯂꯥꯎꯊꯣꯛꯄ ꯂꯩꯇ꯭ꯔꯤ꯫ ꯑꯗꯨꯕꯨ ꯅꯣꯔꯣꯚꯥꯏꯔꯁ ꯀꯔꯤꯅꯣ ꯍꯥꯏꯕꯁꯤ ꯆꯞ ꯆꯥꯅ ꯈꯪꯖꯤꯟꯕ ꯑꯃꯗꯤ ꯀꯣꯚꯤꯗ-19 ꯏꯟꯐꯦꯛꯁꯟꯒ ꯃꯁꯤꯒ ꯀꯔꯤ ꯀꯔꯤꯗ ꯈꯦꯠꯅꯕꯒꯦ ꯈꯪꯖꯤꯟꯕ ꯍꯥꯏꯕꯁꯤ ꯈ꯭ꯋꯥꯏꯗꯒꯤ ꯐꯩ꯫ ꯅꯣꯔꯣꯚꯥꯏꯔꯁ ꯑꯃꯁꯨꯡ ꯀꯣꯚꯤꯗ ꯏꯟꯐꯦꯛꯁꯟ ꯑꯅꯤ ꯑꯁꯤꯒꯤ ꯃꯔꯛꯇ ꯃꯥꯟꯅꯕ ꯂꯥꯏꯑꯣꯡ ꯀꯌꯥ ꯂꯩꯕ ꯃꯔꯝꯅ ꯃꯤꯑꯣꯏ ꯑꯃꯅ ꯍꯦꯛꯇ ꯌꯥꯝꯅ ꯂꯥꯏꯅ ꯆꯃꯝꯅꯕ ꯄꯣꯛꯄ ꯌꯥꯏ꯫ ꯅꯣꯔꯣꯚꯥꯏꯔꯁꯅ ꯌꯥꯝꯅ ꯁꯥꯊꯤꯕ ꯆꯥꯡꯗ ꯗꯤꯍꯥꯏꯗ꯭ꯔꯦꯁꯟ ꯇꯧꯍꯟꯕ ꯌꯥꯏ, ꯃꯔꯝ ꯑꯗꯨꯅ ꯑꯇꯣꯞꯄ ꯀꯝꯄ꯭ꯂꯤꯀꯦꯁꯟꯁꯤꯡ ꯊꯣꯛꯂꯛꯇꯅꯕꯒꯤꯗꯃꯛ ꯃꯇꯝ ꯆꯥꯅ ꯈꯪꯗꯣꯛꯇꯨꯅ ꯂꯥꯌꯦꯡꯍꯧꯒꯗꯕꯅꯤ꯫ ꯚꯥꯏꯔꯁ ꯑꯁꯤꯒꯤ ꯃꯌꯦꯛ ꯁꯦꯡꯕ, ꯌꯥꯝꯅ ꯂꯥꯏꯅ ꯈꯪꯕ ꯉꯝꯕ ꯂꯥꯏꯑꯣꯡꯁꯤꯡꯗꯤ ꯈꯪꯍꯧꯗꯅ ꯑꯣꯅꯤꯡꯕ ꯐꯥꯎꯔꯛꯄ, ꯍꯛꯆꯥꯡ ꯁꯥꯒꯠꯄ, ꯄꯨꯛ ꯅꯥꯕ, ꯈꯣꯡ ꯈꯨꯠꯇ ꯌꯥꯝꯅ ꯅꯥꯕ, ꯑꯣꯕ ꯐꯥꯏꯕ ꯂꯦꯞꯄ ꯅꯥꯏꯗꯅ ꯇꯧꯕ ꯑꯁꯤꯅꯆꯤꯡꯕꯁꯤꯡꯅꯤ꯫ Centre for Disease and Prevention, CDCꯒꯤ ꯃꯇꯨꯡ ꯏꯟꯅ ꯚꯥꯏꯔꯁ ꯑꯁꯤ ꯃꯑꯣꯡ ꯑꯍꯨꯝꯗ ꯁꯟꯗꯣꯛꯄ ꯉꯝꯃꯤ꯫ ꯃꯑꯣꯡꯁꯤꯡ ꯑꯗꯨꯗꯤ ꯑꯅꯥꯕ ꯃꯤꯑꯣꯏ ꯑꯃꯒ ꯍꯛꯊꯦꯡꯅꯅ ꯀꯟꯇꯦꯛ ꯇꯧꯔꯨꯕ, ꯚꯥꯏꯔꯁ ꯑꯁꯤ ꯌꯥꯎꯔꯕ ꯏꯁꯤꯡ ꯅꯠꯇ꯭ꯔꯒ ꯆꯤꯟꯖꯥꯛ ꯆꯥꯕ ꯊꯛꯄ ꯇꯧꯔꯨꯕ ꯅꯠꯇ꯭ꯔꯒ ꯃꯍꯤꯛ ꯄꯛꯂꯕ ꯄꯣꯠꯂꯝꯁꯤꯡ ꯄꯥꯏꯔꯨꯕ ꯑꯃꯗꯤ ꯍꯥꯝꯗꯕ ꯈꯨꯠꯅ ꯆꯤꯟ ꯅꯠꯇ꯭ꯔꯒ ꯅꯥꯇꯣꯟꯗ ꯊꯦꯡꯅꯔꯨꯕ ꯑꯁꯤꯅꯆꯤꯡꯕꯅꯤ꯫ ꯅꯣꯔꯣꯚꯥꯏꯔꯁ ꯏꯟꯐꯦꯛꯁꯟꯅ ꯆꯥꯛꯈꯥꯎ ꯑꯃꯁꯨꯡ ꯊꯤꯔꯤꯜꯗ ꯏꯟꯐ꯭ꯂꯦꯃꯦꯁꯟ ꯇꯧꯍꯜꯂꯤ꯫ ꯐꯤꯚꯝ ꯑꯁꯤꯕꯨ ꯒꯦꯁꯇ꯭ꯔꯣꯑꯦꯟꯇꯦꯔꯥꯏꯇꯤꯁ ꯀꯧꯏ꯫ ꯅꯣꯔꯣꯚꯥꯏꯔꯁꯅ ꯏꯟꯐꯦꯛ ꯇꯧꯔꯕ ꯃꯤꯑꯣꯏ ꯑꯃꯅ ꯚꯥꯏꯔꯁ ꯄꯥꯔꯇꯤꯀꯜ ꯃꯤꯂꯤꯌꯟ ꯀꯌꯥ ꯃꯄꯥꯟꯗ ꯄꯨꯊꯣꯔꯛꯄ, ꯊꯥꯗꯣꯔꯛꯄ ꯉꯝꯂꯒꯁꯨ, ꯈꯔ ꯈꯛꯇꯅ ꯑꯇꯣꯞꯄ ꯃꯤꯑꯣꯏꯁꯤꯡꯕꯨ ꯅꯥꯍꯟꯕ ꯉꯝꯃꯤ꯫ ꯅꯣꯔꯣꯚꯥꯏꯔꯁꯀꯤ ꯑꯣꯏꯅ ꯂꯩꯔꯤꯕ ꯈꯨꯗꯣꯡꯆꯥꯗꯕ ꯑꯃ ꯍꯥꯏꯔꯒꯗꯤ, ꯀꯣꯚꯤꯗ-19ꯅ ꯅꯥꯔꯕ ꯃꯤꯑꯣꯏꯁꯤꯡꯗꯁꯨ ꯅꯣꯔꯣꯚꯥꯏꯔꯁꯀꯤ ꯂꯥꯏꯑꯣꯡꯁꯤꯡꯒ ꯃꯥꯟꯅꯕ ꯂꯥꯏꯑꯣꯡꯁꯤꯡ ꯍꯥꯏꯕꯗꯤ ꯂꯥꯏꯍꯧ, ꯂꯣꯛ ꯀꯥꯡꯈꯨ, ꯀꯣꯛ ꯆꯤꯛꯄ, ꯑꯣꯅꯤꯡꯕ, ꯄꯣꯕ ꯑꯃꯗꯤ ꯐꯥꯏꯕ ꯑꯁꯤꯅꯆꯤꯡꯕꯁꯤꯡ ꯃꯥꯌꯣꯛꯅꯕ ꯌꯥꯏ꯫ ꯃꯁꯤꯅ ꯃꯔꯝ ꯑꯣꯏꯔꯒ ꯂꯥꯏꯅꯥ ꯑꯁꯤꯒꯤ ꯃꯔꯛꯇ ꯀꯔꯝꯕꯅꯣ ꯍꯥꯏꯕꯗꯨ ꯈꯟꯗꯣꯛꯄꯗ ꯂꯨꯅ ꯊꯣꯛꯄ ꯌꯥꯏ꯫ ꯑꯗꯨꯕꯨ ꯑꯅꯤ ꯑꯁꯤꯒꯤ ꯃꯔꯛꯇ ꯃꯥꯟꯅꯗꯕ ꯁꯤꯝꯇꯝ ꯈꯔꯗꯤ ꯂꯩꯇꯕ ꯅꯠꯇꯦ꯫ ꯚꯥꯏꯔꯁꯁꯤꯡꯒꯤ ꯃꯔꯛꯇ ꯈꯦꯠꯅꯕ ꯈꯟꯗꯣꯛꯅꯕꯒꯤ ꯄꯥꯝꯕꯩꯁꯤꯡꯒꯤ ꯃꯇꯥꯡꯗ ꯃꯈꯥꯗ ꯄꯤꯔꯤ꯫ ꯅꯣꯔꯣꯚꯥꯏꯔꯁꯅ ꯑꯅꯝꯕꯅ ꯑꯦꯗꯜꯠꯁꯤꯡꯗ ꯏꯟꯐꯦꯛꯁꯟ ꯊꯣꯛꯍꯜꯂꯤ, ꯑꯗꯨꯒ ꯑꯦꯗꯤꯅꯣꯚꯥꯏꯔꯁ ꯑꯃꯁꯨꯡ ꯑꯦꯁꯇ꯭ꯔꯣꯚꯥꯏꯔꯁꯅꯗꯤ ꯄꯤꯛꯂꯤꯕ ꯑꯉꯥꯡꯁꯤꯡꯗ ꯏꯟꯐꯦꯛꯁꯟ ꯇꯧꯍꯜꯂꯤ꯫ ꯀꯣꯔꯣꯅꯥ ꯚꯥꯏꯔꯁ ꯑꯃꯁꯨꯡ ꯅꯣꯔꯣꯚꯥꯏꯔꯁ ꯏꯟꯐꯦꯛꯁꯟꯁꯤꯡꯒꯤ ꯃꯔꯛꯇ ꯈꯦꯠꯅꯕ ꯈꯟꯗꯣꯛꯅꯕꯒꯤꯗꯃꯛꯇꯗꯤ ꯑꯄꯔ ꯔꯦꯁꯄꯤꯔꯦꯇꯔꯤ ꯁꯤꯝꯇꯝꯁꯤꯡꯗ ꯌꯦꯡꯕꯅ ꯈ꯭ꯋꯥꯏꯗꯒꯤ ꯐꯩ꯫ ꯈꯨꯗꯝ ꯑꯣꯏꯅ, ꯃꯅꯝ ꯑꯃꯁꯨꯡ ꯃꯍꯥꯎ ꯃꯥꯡꯕꯒꯤ ꯂꯥꯏꯑꯣꯡ ꯑꯁꯤ ꯀꯣꯔꯣꯅꯥ ꯚꯥꯏꯔꯁ ꯈꯛꯇꯪꯒꯤꯅꯤ, ꯅꯣꯔꯣꯚꯥꯏꯔꯁꯇꯗꯤ ꯂꯩꯇꯦ꯫ ꯀꯣꯔꯣꯅꯥ ꯚꯥꯏꯔꯁ ꯑꯃꯁꯨꯡ ꯅꯣꯔꯣꯚꯥꯏꯔꯁ ꯁ꯭ꯇꯣꯃꯥꯛ ꯐ꯭ꯂꯨꯒꯤ ꯃꯔꯛꯇ ꯃꯥꯟꯅꯕ ꯁꯤꯝꯇꯝ ꯀꯌꯥ ꯑꯃ ꯂꯩꯔꯒꯁꯨ, ꯀꯣꯚꯤꯗꯀꯤ ꯑꯣꯏꯅꯗꯤ ꯑꯄꯔ ꯔꯦꯁꯄꯤꯔꯦꯇꯔꯤ ꯁꯤꯝꯇꯝꯁꯤꯡ, ꯈꯨꯗꯝ ꯑꯣꯏꯅ ꯂꯣꯛ ꯈꯨꯕ ꯑꯃꯗꯤ ꯃꯅꯝ ꯃꯍꯥꯎ ꯃꯥꯡꯕꯒꯨꯝꯕꯅ ꯍꯦꯟꯅ ꯊꯦꯡꯅꯒꯜꯂꯤ꯫ ꯀꯣꯚꯤꯗ-19ꯅ ꯅꯥꯕꯗ ꯊꯕꯥꯛ ꯅꯥꯕꯒꯤ ꯂꯥꯏꯑꯣꯡ ꯊꯣꯛꯍꯟꯕ ꯌꯥꯏ꯫ ꯃꯁꯤ ꯁ꯭ꯇꯣꯃꯥꯛ ꯐ꯭ꯂꯨꯒꯤ ꯂꯥꯏꯑꯣꯡ ꯑꯃ ꯅꯠꯇꯦ꯫ ꯅꯤꯡꯁꯥ ꯍꯣꯟꯕ ꯋꯥꯕ ꯍꯥꯏꯕ ꯑꯁꯤꯁꯨ ꯀꯣꯚꯤꯗ-19ꯒꯤ ꯈꯨꯗꯝ ꯑꯃꯅꯤ, ꯑꯗꯨꯕꯨ ꯅꯣꯔꯣꯚꯥꯏꯔꯁꯀꯤꯗꯤ ꯑꯣꯏꯗꯦ꯫ ꯑꯃꯕꯨ ꯑꯣꯏꯔꯦ, ꯑꯃꯕꯨ ꯑꯣꯏꯔꯦ, ꯏꯟꯐꯦꯛꯁꯟ ꯑꯃ ꯍꯦꯛꯇꯒꯤ ꯂꯥꯏꯑꯣꯡꯁꯤꯡ ꯃꯥꯌꯣꯛꯅꯔꯛꯄꯒ ꯗꯣꯛꯇꯔꯗ ꯌꯥꯝꯅ ꯊꯨꯅ ꯂꯥꯌꯦꯡꯊꯣꯛꯍꯧꯕ ꯍꯥꯏꯕꯁꯤꯅ ꯈ꯭ꯋꯥꯏꯗꯒꯤ ꯐꯩ꯫ ꯀꯔꯤꯒꯨꯝꯕ ꯃꯗꯨ ꯅꯣꯔꯣꯚꯥꯏꯔꯁ ꯑꯣꯏꯔꯝꯂꯕꯗꯤ, ꯅꯣꯔꯣꯚꯥꯏꯔꯁ ꯏꯟꯐꯦꯛꯁꯟꯒꯤ ꯑꯣꯏꯅ ꯗꯤꯍꯥꯏꯗ꯭ꯔꯦꯁꯟ ꯍꯥꯏꯕꯁꯤ ꯇꯁꯦꯡꯅ ꯃꯤꯄꯥꯏꯅꯤꯡꯉꯥꯏ ꯑꯣꯏꯕ ꯃꯔꯝꯅ ꯃꯍꯤ ꯃꯅꯥꯏ ꯌꯥꯝꯅ ꯊꯛꯀꯗꯕꯅꯤ꯫ ꯃꯤꯑꯣꯏ ꯑꯃ ꯅꯣꯔꯣꯚꯥꯏꯔꯁꯇ ꯑꯦꯛꯁꯄꯣꯖ ꯇꯧꯔꯨꯔꯒ ꯄꯨꯡ 12ꯗꯒꯤꯅ 48ꯒꯤ ꯃꯇꯨꯡꯗ ꯂꯥꯏꯑꯣꯡꯁꯤꯡ ꯎꯠꯄ ꯍꯧꯔꯛꯀꯜꯂꯤ, ꯑꯗꯨꯒ ꯅꯨꯃꯤꯠ 1ꯗꯒꯤꯅ 3ꯗ ꯐꯒꯠꯂꯛꯀꯜꯂꯤ꯫ ꯀꯣꯚꯤꯗ-19ꯅ ꯅꯥꯕ ꯃꯤꯑꯣꯏꯁꯤꯡ ꯃꯔꯤ ꯊꯣꯛꯄꯒꯤ ꯑꯃ ꯍꯦꯟꯕꯗꯤ ꯊꯥ 6ꯇꯒꯤꯅ 8ꯒꯤ ꯃꯇꯨꯡꯗꯁꯨ ꯃꯄꯨꯡ ꯐꯥꯅ ꯐꯕ ꯉꯝꯗꯦ꯫ ꯔꯤꯁꯔꯆꯔꯁꯤꯡꯅ ꯍꯧꯖꯤꯛꯁꯨ SARS-CoV-2 ꯏꯟꯐꯦꯛꯁꯟꯒꯤ ꯂꯣꯡ ꯇꯥꯔꯝ ꯁꯤꯝꯇꯝꯁꯤꯡꯒꯤ ꯃꯇꯥꯡꯗ ꯊꯤꯖꯤꯟꯕ ꯂꯦꯞꯇ꯭ꯔꯤ꯫ ꯑꯅꯧꯕ ꯗꯦꯇꯥꯅ ꯍꯥꯏꯔꯤ ꯃꯗꯨꯗꯤ SARS-CoV-2 ꯏꯟꯐꯦꯛꯁꯟꯒꯤ ꯂꯣꯡ ꯇꯥꯔꯝ ꯁꯤꯝꯇꯝꯁꯤꯡ ꯏꯟꯐꯦꯛꯁꯟ ꯇꯧꯈꯤꯕ ꯃꯇꯨꯡ ꯊꯥ 6 ꯅꯠꯇ꯭ꯔꯒ ꯃꯁꯤꯗꯒꯤ ꯍꯦꯟꯅ ꯃꯥꯌꯣꯛꯅꯕ ꯌꯥꯏ꯫ ꯄꯦꯁꯦꯟꯠꯁꯤꯡꯅ ꯆꯣꯛꯊꯕ, ꯅꯤꯡꯁꯥ ꯍꯣꯟꯕ ꯋꯥꯕ ꯑꯃꯗꯤ ꯗꯤꯄ꯭ꯔꯦꯁꯟ ꯃꯥꯌꯣꯛꯅꯕꯒꯤ ꯔꯤꯄꯣꯔꯠ ꯇꯧꯏ ꯍꯥꯏꯔꯤ꯫ SARS-CoV-2 virus ꯑꯃꯁꯨꯡ ꯃꯁꯤꯅ ꯊꯣꯛꯍꯟꯕ ꯀꯣꯚꯤꯗ-19 ꯂꯥꯏꯅꯥ ꯂꯥꯏꯆꯠꯅ ꯃꯤꯑꯣꯏꯕꯗ ꯑꯃꯗꯤ ꯃꯥꯂꯦꯝꯒꯤ ꯃꯐꯝ ꯄꯨꯝꯕꯗ ꯂꯩꯔꯤꯕ ꯍꯦꯜꯊ ꯀꯦꯌꯔ ꯁꯤꯁꯇꯦꯝꯁꯤꯡꯗ ꯆꯥꯎꯅ ꯆꯩꯊꯦꯡ ꯄꯤꯔꯦ꯫ ꯒꯚꯔꯟꯃꯦꯟꯠꯁꯤꯡ ꯑꯃꯗꯤ ꯀꯝꯃꯨꯅꯤꯇꯤꯁꯤꯡꯅ ꯂꯧꯈꯠꯄ ꯊꯧꯔꯥꯡ ꯊꯧꯁꯤꯜꯁꯤꯡꯅ ꯍꯦꯜꯊ ꯀꯦꯌꯔ ꯁꯤꯁꯇꯦꯝꯁꯤꯡꯗ ꯄꯨꯕ ꯊꯥꯡꯕ ꯉꯝꯗꯕ ꯐꯤꯕꯝ ꯑꯃ ꯂꯥꯛꯍꯟꯗꯅꯕ ꯍꯣꯠꯅꯕꯒ ꯂꯣꯏꯅꯅ ꯂꯥꯏꯅꯥ ꯑꯁꯤꯅ ꯃꯤꯌꯥꯝꯗ ꯄꯤꯕ ꯑꯦꯀ꯭ꯌꯨꯠ ꯏꯝꯄꯦꯛꯁꯤꯡꯕꯨ ꯇ꯭ꯔꯤꯠ ꯇꯧꯅꯕ ꯍꯣꯠꯅꯔꯤ꯫ ꯆꯞ ꯆꯥꯕ ꯃꯅꯨꯡꯒꯤ ꯄ꯭ꯔꯣꯕ꯭ꯂꯦꯝꯁꯤꯡꯗꯨꯗ ꯌꯦꯡꯗꯨꯅ ꯍꯣꯠꯅꯕꯗ ꯀꯣꯚꯤꯗ-19ꯕꯨ ꯅꯤꯡꯊꯤꯅ ꯈꯪꯍꯜꯂꯤ ꯑꯃꯗꯤ ꯃꯁꯤꯅ ꯂꯩꯕꯥꯛ ꯀꯌꯥꯗ ꯑꯍꯥꯟꯕꯒꯤ ꯑꯣꯏꯅ ꯄꯦꯟꯗꯦꯃꯤꯛ ꯑꯁꯤꯕꯨ ꯊꯦꯡꯅꯕꯗ ꯑꯆꯧꯕ ꯃꯇꯦꯡ ꯄꯥꯡꯉꯤ꯫ ꯀꯣꯚꯤꯗ-19ꯒꯤ ꯃꯇꯝ ꯁꯥꯡꯅ ꯂꯩꯒꯗꯕ ꯆꯩꯊꯦꯡ ꯑꯗꯨ ꯍꯧꯖꯤꯛꯁꯨ ꯆꯞ ꯆꯥꯅ ꯈꯪꯕ ꯉꯝꯗ꯭ꯔꯤ꯫ ꯃꯤꯑꯣꯏ ꯑꯃꯗ ꯏꯟꯐꯦꯛꯁꯟ ꯇꯧꯔꯕ ꯃꯇꯨꯡꯗ ꯊꯥ ꯀꯌꯥꯃꯔꯨꯝ ꯂꯥꯏꯑꯣꯡꯁꯤꯡ ꯃꯥꯌꯣꯛꯅꯔꯒ ꯂꯩꯕ ꯌꯥꯎꯅ SARS-CoV-2 ꯏꯟꯐꯦꯛꯁꯟꯁꯤꯡꯒꯤ ꯂꯣꯡ ꯇꯔꯝ ꯀꯝꯄ꯭ꯂꯤꯀꯦꯁꯟꯁꯤꯡꯒꯤ ꯃꯔꯝꯗ ꯍꯦꯜꯊ ꯀꯦꯌꯔ ꯄ꯭ꯔꯣꯐꯦꯁꯅꯦꯜꯁꯤꯡꯅ ꯔꯤꯁꯔꯆ ꯇꯧꯔꯤ꯫ PLOS ONE ꯖꯔꯅꯦꯜꯗ ꯄꯕ꯭ꯂꯤꯁ ꯇꯧꯔꯛꯈꯤꯕ ꯑꯅꯧꯕ ꯁ꯭ꯇꯗꯤ ꯑꯃꯅ ꯔꯤꯄꯣꯔꯠ ꯇꯧꯕꯒꯤ ꯃꯇꯨꯡ ꯏꯟꯅ, ꯁ꯭ꯇꯗꯤꯒꯤ ꯄꯥꯔꯇꯤꯁꯤꯄꯦꯟꯠꯁꯤꯡꯒꯤ ꯃꯔꯤ ꯊꯣꯛꯄꯒꯤ ꯑꯃꯗꯤ ꯏꯟꯐꯦꯛꯁꯟ ꯇꯧꯔꯛꯈꯤꯕ ꯃꯇꯨꯡ ꯊꯥ 6ꯇꯒꯤꯅ 8 ꯐꯥꯎꯕ ꯀꯣꯚꯤꯗ-19ꯒꯤ ꯁꯤꯝꯇꯝꯁꯤꯡ ꯃꯥꯌꯣꯛꯅꯗꯨꯅ ꯂꯩ ꯍꯥꯏꯔꯤ꯫ ꯄꯥꯔꯇꯤꯁꯤꯄꯦꯟꯠꯁꯤꯡ ꯑꯗꯨꯗ ꯅꯤꯡꯁꯥ ꯍꯣꯟꯕ ꯋꯥꯕ ꯑꯃꯗꯤ ꯆꯣꯛꯊꯕꯒꯤ ꯐꯕ ꯅꯥꯏꯗꯕ ꯁꯤꯝꯇꯝꯁꯤꯡ ꯃꯥꯌꯣꯛꯅꯈꯤꯕꯒ ꯂꯣꯏꯅꯅ ꯗꯤꯄ꯭ꯔꯦꯁꯟ ꯂꯩꯕꯁꯨ ꯊꯦꯡꯅꯈꯤ ꯍꯥꯏꯔꯤ꯫ ꯍꯥꯏꯔꯤꯕ ꯂꯣꯡ ꯇꯔꯝ ꯁꯤꯝꯇꯝꯁꯤꯡ ꯑꯁꯤꯒꯤ ꯃꯔꯝꯗ ꯅꯤꯡꯊꯤꯅ ꯈꯪꯕꯅ ꯈꯨꯗꯣꯡꯆꯥꯗꯕꯁꯤꯡ ꯑꯁꯤ ꯃꯥꯌꯣꯛꯅꯔꯤꯕ ꯃꯤꯑꯣꯏꯁꯤꯡꯕꯨ ꯂꯥꯌꯦꯡꯕꯗ ꯃꯇꯦꯡ ꯄꯥꯡꯒꯅꯤ꯫ Centers for Disease Control and Prevention, CDCꯅ ꯍꯥꯏ, ꯃꯤꯑꯣꯏ ꯈꯔꯗꯤ ꯑꯦꯁꯤꯝꯇꯣꯃꯦꯇꯤꯛ ꯑꯣꯏꯔꯒꯁꯨ SARS-CoV-2 contract ꯇꯧꯔꯕ ꯃꯤꯑꯣꯏꯁꯤꯡꯅ ꯏꯟꯐꯦꯛꯁꯟꯒꯤ ꯑꯦꯀ꯭ꯌꯨꯠ ꯁꯤꯝꯇꯝꯁꯤꯡ ꯃꯥꯌꯣꯛꯅꯕ ꯌꯥꯏ꯫ ꯃꯤꯑꯣꯏ ꯀꯌꯥꯗꯤ ꯏꯟꯐꯦꯛꯁꯟ ꯇꯧꯕꯗꯒꯤ ꯆꯌꯣꯜ ꯈꯔꯒꯤ ꯃꯅꯨꯡꯗ ꯐꯒꯠꯂꯛꯏ ꯑꯃꯗꯤ ꯃꯈꯣꯏꯗ ꯍꯟꯕ ꯅꯥꯏꯗꯕ ꯂꯥꯏꯑꯣꯡꯁꯤꯡ ꯂꯩꯇꯦ꯫ ꯑꯗꯨꯝ ꯑꯣꯏꯅꯃꯛ, ꯃꯤꯑꯣꯏ ꯈꯔꯗꯤ ꯄꯣꯁ ꯀꯣꯚꯤꯗ-19 ꯀꯟꯗꯤꯁꯟꯁꯤꯡ ꯃꯥꯌꯣꯛꯅꯩ꯫ ꯄꯣꯁ ꯀꯣꯚꯤꯗ-19 ꯀꯟꯗꯤꯁꯟꯁꯤꯡ ꯍꯥꯏꯕꯗꯤ ꯑꯦꯀ꯭ꯌꯨꯠ ꯀꯣꯚꯤꯗ-19ꯅ ꯅꯥꯔꯝꯕ ꯃꯇꯨꯡꯗ ꯃꯍꯧꯁꯥꯒꯤ ꯑꯣꯏꯕ ꯐꯤꯕꯝꯗ ꯍꯟꯖꯤꯜꯂꯛꯇꯕꯒꯤ ꯐꯤꯕꯝ ꯑꯃꯒꯤ ꯑꯄꯨꯟꯕ ꯇꯥꯝ ꯑꯃꯅꯤ꯫ ꯄꯣꯁ ꯀꯣꯚꯤꯗ-19 ꯀꯟꯗꯤꯁꯟꯁꯤꯡꯕꯨ ꯂꯣꯡ ꯀꯣꯚꯤꯗ, ꯂꯣꯡ ꯍꯣꯜ ꯀꯣꯚꯤꯗ ꯑꯃꯁꯨꯡ ꯂꯦꯠ ꯁꯤꯀ꯭ꯋꯦꯂꯥ ꯍꯥꯏꯅꯁꯨ ꯀꯧꯅꯩ꯫ SARS-CoV-2 ꯏꯟꯐꯦꯛꯁꯟꯒꯤ ꯍꯟꯕ ꯅꯥꯏꯗꯕ ꯁꯤꯝꯇꯝ ꯈꯔꯒꯤ ꯃꯅꯨꯡꯗ ꯅꯤꯡꯁꯥ ꯍꯣꯟꯕ ꯋꯥꯕ, ꯆꯣꯛꯊꯕ, ꯂꯣꯛ ꯈꯨꯕ, ꯀꯣꯒꯅꯤꯇꯤꯚ ꯏꯝꯄꯤꯌꯔꯃꯦꯟꯠ ꯑꯃꯗꯤ ꯍꯛꯆꯥꯡ ꯆꯤꯛꯄ ꯅꯥꯕꯅꯆꯤꯡꯕ ꯌꯥꯎꯔꯤ꯫ ꯄꯦꯟꯗꯦꯃꯤꯛ ꯑꯁꯤꯅ ꯍꯦꯜꯊ ꯀꯦꯌꯔ ꯁꯤꯁꯇꯦꯝꯗ ꯍꯧꯒꯠꯂꯛꯄ ꯃꯇꯝꯗ ꯄꯤꯈꯤꯕ ꯁ꯭ꯇ꯭ꯔꯦꯁ ꯑꯃꯗꯤ ꯆꯩꯊꯦꯡꯁꯤꯡ ꯑꯗꯨꯕꯨ ꯅꯧꯍꯧꯅꯅ ꯅꯤꯡꯁꯤꯡꯂꯗꯨꯅ, ꯏꯟꯐꯦꯛꯁꯤꯌꯁ ꯗꯤꯖꯤꯖ ꯑꯦꯛꯁꯄꯔꯠ ꯗꯥꯛꯇꯔ ꯋꯤꯂꯤꯌꯝ ꯁꯣꯐꯅꯔꯅ ꯍꯥꯏ, ꯄꯦꯟꯗꯦꯃꯤꯛ ꯑꯁꯤꯅ ꯍꯧꯒꯠꯂꯛꯄꯒꯤ ꯃꯇꯝ ꯑꯗꯨ ꯍꯦꯜꯊ ꯀꯦꯌꯔ ꯄ꯭ꯔꯣꯐꯦꯁꯅꯦꯜꯁꯤꯡꯅ ꯀꯣꯚꯤꯗ-19ꯅ ꯅꯥꯔꯕ ꯄꯦꯁꯦꯟꯠꯁꯤꯡꯕꯨ ꯀꯔꯝꯅ ꯀꯦꯌꯔ ꯂꯧꯒꯗꯒꯦ ꯍꯥꯏꯕꯗꯨ ꯈꯪꯕ ꯉꯝꯅꯕ ꯍꯣꯠꯅꯕ ꯇꯥꯈꯤꯕ ꯔꯦꯄꯤꯗ ꯑꯦꯗꯖꯁꯃꯦꯟꯠꯀꯤ ꯇꯥꯡꯀꯛ ꯑꯃꯅꯤ꯫ ꯃꯇꯝ ꯑꯗꯨꯗ ꯊꯦꯡꯅꯈꯤꯕ ꯈꯨꯗꯣꯡꯆꯥꯗꯕꯁꯤꯡ, ꯈꯨꯗꯝ ꯑꯣꯏꯅ ꯔꯤꯁꯣꯔꯁꯁꯤꯡ ꯃꯁꯤꯡ ꯌꯥꯝꯈꯠꯍꯟꯅꯕ ꯍꯣꯠꯅꯕ ꯑꯃꯗꯤ ꯄꯔꯁꯣꯅꯦꯜ ꯄ꯭ꯔꯣꯇꯦꯛꯇꯤꯚ ꯏꯀ꯭ꯋꯤꯞꯃꯦꯟꯠꯁꯤꯡꯒꯤ ꯑꯋꯥꯠꯄ ꯃꯥꯌꯣꯛꯅꯈꯤꯕꯅꯆꯤꯡꯕ ꯀꯌꯥ ꯑꯗꯨꯒꯤ ꯃꯔꯝꯗ ꯃꯍꯥꯛꯅ ꯐꯣꯡꯗꯣꯛꯈꯤ꯫ ꯃꯇꯝꯒꯤ ꯃꯇꯨꯡ ꯏꯟꯅ ꯀꯣꯚꯤꯗ-19ꯅ ꯅꯥꯔꯕ ꯄꯦꯁꯦꯟꯠꯁꯤꯡꯕꯨ ꯁꯦꯟꯅꯕꯒꯤ ꯐꯤꯕꯝ ꯐꯒꯠꯂꯛꯂꯕ ꯃꯇꯝ ꯑꯁꯤꯗ ꯀꯣꯚꯤꯗ-19ꯒꯤ ꯂꯣꯡ ꯇꯔꯝ ꯁꯤꯝꯇꯝꯁꯤꯡ ꯑꯃꯗꯤ ꯁꯥꯔꯁ-ꯀꯣꯚ-2ꯅ ꯍꯥꯏꯔꯤꯕ ꯁꯤꯝꯇꯝꯁꯤꯡ ꯑꯁꯤ ꯀꯔꯝꯅ ꯊꯣꯛꯍꯜꯂꯤꯕꯅꯣ ꯍꯥꯏꯕꯒꯤ ꯃꯇꯥꯡ ꯑꯁꯤꯗꯤ ꯍꯧꯖꯤꯛꯁꯨ ꯂꯦꯞꯇꯅ ꯊꯤꯖꯤꯜꯂꯤ ꯍꯥꯏꯅ ꯗꯥꯛꯇꯔ ꯁꯣꯐꯅꯔꯅ ꯐꯣꯡꯗꯣꯛꯈꯤ꯫ ꯁ꯭ꯋꯤꯖꯔꯂꯦꯟꯗꯒꯤ ꯔꯤꯁꯔꯆꯔꯁꯤꯡꯅ ꯆꯠꯊꯕ population based prospective cohort study ꯑꯃꯅ ꯁꯥꯔꯁ-ꯀꯣꯚ-2 ꯀꯟꯇ꯭ꯔꯦꯛ ꯇꯧꯈꯤꯕ ꯄꯦꯁꯦꯟꯠꯁꯤꯡꯒꯤ ꯂꯣꯡ ꯇꯔꯝ ꯁꯤꯝꯇꯝꯁꯤꯡꯕꯨ ꯑꯦꯛꯖꯥꯃꯤꯟ ꯇꯧꯈꯤ꯫ ꯁ꯭ꯇꯗꯤ ꯑꯗꯨꯒꯤ ꯄꯥꯔꯇꯤꯁꯤꯄꯦꯟꯠꯁꯤꯡ ꯑꯗꯨ ꯁ꯭ꯋꯤꯖꯔꯂꯦꯟꯗꯒꯤ ꯖꯨꯔꯤꯆꯇ ꯂꯩꯕ ꯀꯦꯟꯇꯟꯒꯤ ꯔꯦꯁꯤꯗꯦꯟꯠꯁꯤꯡꯅꯤ꯫ ꯃꯈꯣꯏꯁꯤꯡ ꯑꯗꯨ 2020ꯒꯤ ꯐꯦꯕ꯭ꯔꯨꯋꯥꯔꯤ 27 ꯑꯃꯁꯨꯡ 2020 ꯑꯣꯒꯁ 5ꯒꯤ ꯃꯔꯛꯇ ꯁꯥꯔꯁ-ꯀꯣꯚ-2ꯒꯤ ꯀꯟꯐꯔꯝ ꯇꯧꯔꯕ ꯏꯟꯐꯦꯛꯁꯟ ꯂꯩꯈꯤꯕꯁꯤꯡꯅꯤ꯫ ꯁ꯭ꯇꯗꯤ ꯑꯗꯨꯗ ꯌꯥꯎꯅꯕꯒꯤ ꯔꯤꯀ꯭ꯔꯨꯠꯃꯦꯟꯠꯀꯤ ꯑꯇꯣꯞꯄ ꯀ꯭ꯔꯥꯏꯇꯦꯔꯤꯌꯥꯁꯤꯡꯒꯤ ꯃꯅꯨꯡꯗ ꯌꯥꯝꯗ꯭ꯔꯕꯗ ꯆꯍꯤ 18 ꯁꯨꯕ, ꯖꯔꯃꯟꯒꯤ ꯃꯇꯤꯛ ꯆꯥꯕ ꯅꯣꯂꯦꯖ ꯂꯩꯕ ꯑꯃꯗꯤ ꯁ꯭ꯇꯗꯤꯒꯤ ꯄ꯭ꯔꯣꯁꯤꯖꯔꯁꯤꯡ ꯉꯥꯛꯄ ꯏꯟꯕ ꯉꯝꯕ ꯍꯥꯏꯕꯁꯤꯡ ꯑꯁꯤꯁꯨ ꯌꯥꯎꯔꯤ꯫ ꯁ꯭ꯇꯗꯤ ꯑꯗꯨꯗ ꯄꯨꯟꯅ ꯃꯤꯑꯣꯏ 431ꯅ ꯄꯥꯔꯇꯤꯁꯤꯄꯦꯠ ꯇꯧꯈꯤ꯫ ꯔꯤꯁꯔꯆꯔꯁꯤꯡ ꯑꯗꯨꯅ ꯁꯥꯔꯁ-ꯀꯣꯚ-2 ꯏꯟꯐꯦꯛꯁꯟꯁꯤꯡꯒꯤ ꯂꯣꯡ ꯇꯔꯝ ꯏꯟꯐꯦꯛꯁꯟꯁꯤꯡ ꯏꯚꯥꯂꯨꯑꯦꯠ ꯇꯧꯅꯕ ꯏꯂꯦꯛꯇ꯭ꯔꯣꯅꯤꯛ ꯁꯦꯜꯐ ꯔꯤꯄꯣꯔꯇꯤꯡ ꯀ꯭ꯋꯦꯁꯅꯤꯌꯔꯁꯤꯡ ꯑꯃꯗꯤ Research Electronic Data Capture Survey System ꯁꯤꯖꯤꯟꯅꯗꯨꯅ ꯀꯂꯦꯛ ꯇꯧꯕ ꯗꯦꯇꯥ ꯁꯤꯖꯤꯟꯅꯈꯤ꯫ ꯃꯈꯣꯏꯅ ꯄꯥꯔꯇꯤꯁꯤꯄꯦꯠ ꯈꯨꯗꯤꯡꯃꯛꯀꯤ ꯏꯅꯤꯁꯤꯌꯦꯜ ꯏꯟꯐꯦꯛꯁꯟꯒꯤ ꯃꯇꯨꯡ ꯊꯥ 6ꯇꯒꯤꯅ 4 ꯆꯨꯞꯅ ꯃꯈꯥꯗ ꯄꯤꯔꯤꯕ ꯑꯦꯔꯤꯌꯥꯁꯤꯡ ꯑꯁꯤꯕꯨ ꯑꯦꯛꯖꯥꯃꯤꯟ ꯇꯧꯈꯤ꯫ ꯑꯦꯔꯤꯌꯥꯁꯤꯡ ꯑꯗꯨꯗꯤ ꯄꯥꯔꯇꯤꯁꯤꯄꯦꯠꯁꯤꯡ ꯑꯗꯨꯒꯤ ꯀꯣꯚꯤꯗ-19ꯗꯒꯤ ꯔꯤꯀꯚꯔ ꯇꯧꯔꯛꯄꯒꯤ ꯂꯦꯚꯦꯜ, ꯁꯤꯝꯇꯝꯁꯤꯡ, ꯈꯨꯗꯝ ꯑꯣꯏꯅ ꯅꯤꯡꯁꯥ ꯍꯣꯟꯕ ꯋꯥꯕ, ꯆꯣꯛꯊꯕ, ꯗꯤꯄ꯭ꯔꯦꯁꯟ, ꯑꯦꯟꯖꯥꯏꯇꯤ ꯑꯃꯁꯨꯡ ꯁ꯭ꯇ꯭ꯔꯦꯁꯅꯆꯤꯡꯕ ꯂꯩꯕꯒꯤ ꯐꯤꯕꯝ, ꯄꯥꯔꯇꯤꯁꯤꯄꯦꯟꯠꯁꯤꯡ ꯑꯗꯨꯅ ꯌꯥꯝꯅ ꯀꯟꯅ ꯅꯥꯔꯤꯉꯩ ꯇꯥꯡꯀꯛ ꯑꯗꯨꯒꯤ ꯃꯇꯨꯡꯗ ꯍꯦꯜꯊ ꯀꯦꯌꯔ ꯁꯤꯁꯇꯦꯝꯗ ꯀꯟꯇꯦꯛ ꯇꯧꯈꯤꯕ, ꯈꯨꯗꯝ ꯑꯣꯏꯅ ꯍꯣꯁꯄꯤꯇꯥꯂꯥꯏꯖꯦꯁꯟ ꯅꯠꯇ꯭ꯔꯒ ꯗꯣꯛꯇꯔ ꯎꯅꯔꯨꯕꯁꯤꯡ ꯑꯁꯤꯅꯆꯤꯡꯕꯁꯤꯡꯅꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫